Morning, guys. Welcome back to my channel. ꯃꯌꯥꯝ ꯅꯨꯡꯉꯥꯏꯕ꯫ Welcome back to my channel. ꯃꯌꯥꯝ ꯅꯨꯡꯉꯥꯏꯕ ꯑꯩꯅ ꯈꯜꯂꯤ꯫ ꯉꯁꯤꯗꯤ ꯉꯟꯇꯥꯅ ꯏꯔꯨꯖꯊꯣꯛꯑꯦꯕꯀꯣ꯫ ꯉꯁꯤ ꯂꯥꯏ ꯈꯣꯏꯔꯝꯕ ꯂꯩ꯫ ꯂꯥꯏ ꯑꯃ ꯁꯨꯝ ꯈꯣꯏꯔꯝꯕ ꯍꯥꯏꯇꯥꯔꯦ, ꯌꯨꯝꯒꯤꯅꯤꯗ꯫ ꯑꯗꯨꯒ ꯉꯔꯥꯡꯒꯤ ꯅꯣꯡꯗꯣ, ꯑꯗꯨꯗ ꯄꯨꯡꯕ ꯑꯍꯤꯡ ꯇꯥꯕ ꯅꯣꯡꯗꯣ ꯁꯤꯒꯤ ꯂꯩ ꯃꯌꯥꯝꯁꯦ ꯑꯃꯨꯛ ꯊꯥꯡꯖꯤꯜꯂꯝꯃꯤꯅꯦꯕꯀꯣ, ꯅꯠꯇ꯭ꯔꯗꯤ ꯂꯣꯏꯅꯃꯛ ꯍꯨꯟꯗꯣꯛꯈꯤꯕ ꯇꯥꯔꯦꯅ꯫ ꯑꯗꯨꯅ ꯉꯁꯤ ꯐꯥꯎꯒꯤꯗꯤ ꯑꯗꯨꯝ ꯊꯝꯃꯅꯤ꯫ ꯍꯣꯔꯦꯟ ꯑꯃꯨꯛ ꯅꯣꯡ ꯆꯨꯔꯛꯑꯗꯤꯅ꯫ ꯁꯝꯁꯦ ꯆꯣꯠꯂꯦ, ꯀꯪꯉꯨ ꯌꯥꯗ꯭ꯔꯦ꯫ ꯂꯥꯛꯑꯣ, ꯉꯥ ꯈꯨꯟꯕꯁꯤ ꯂꯥꯛꯑꯣ꯫ ꯁ꯭ꯋꯥꯏꯕꯨ ꯏꯁꯤꯡ ꯊꯜꯂꯝꯕ꯭ꯔꯥꯅꯦ? ꯉꯔꯥꯡꯗꯤ ꯁꯤꯒꯤ ꯊꯥꯡꯖꯟꯕ ꯈꯣꯠꯆꯟꯕ ꯇꯧꯕꯗ ꯄꯨꯡꯆꯣꯠ ꯍꯦꯛ ꯆꯣꯠꯂꯦ꯫ ꯏꯁꯤꯡ ꯅꯣꯡꯅꯕꯀꯣ꯫ ꯁꯥꯇꯤꯟ ꯇꯨꯞꯄꯁꯨ ꯅꯣꯡ ꯌꯥꯝ ꯀꯜꯂꯤꯗꯅ ꯉꯔꯥꯡ꯫ ꯀꯩꯅꯣ ꯉꯁꯤ ꯇꯧꯔꯤꯁꯤꯕꯨ? ꯀꯔꯤ ꯁꯣꯔꯣꯛꯁꯤꯕꯣ? ꯍꯥ? ꯂꯣꯛꯗꯥꯎꯟ ꯍꯥꯡꯕ ꯆꯞ ꯃꯥꯟꯅꯗ꯭ꯔꯣ? ꯗꯨꯀꯥꯟ? ꯑꯣ, ꯑꯩꯈꯣꯏꯅ ꯈꯪꯗꯕ ꯑꯣꯏꯔꯦ꯫ ꯑꯗꯨꯕꯨ ꯈꯖꯤꯛ ꯈꯔ ꯅꯠꯇꯦꯃꯤ ꯆꯠꯂꯤꯁꯤ꯫ ꯅꯠꯇ꯭ꯔꯣ, ꯏꯕꯨꯡꯉꯣ? ꯆꯨꯝꯅꯒꯤ ꯇꯥꯏꯞꯇ꯫ ꯆꯨꯝꯅꯒꯤ ꯇꯥꯏꯞꯇ꯫ ꯁꯤꯅ ꯀꯗꯥꯏꯗ ꯂꯤꯈꯠꯂꯤꯕ ꯆꯦꯡꯒꯨꯝꯅꯣ ꯁꯤꯅ? ꯍꯥ? ꯁꯤꯗ ꯆꯦꯡꯒꯨꯝ ꯑꯃ ꯁꯧꯔꯦ ꯑꯩꯈꯣꯏꯁꯦ꯫ ꯃꯥꯏꯁꯦ ꯂꯩꯕꯥꯛꯀꯨꯝꯕꯗ ꯌꯥꯎꯔꯝꯒꯅꯤꯌꯦ ꯃꯔꯨ꯫ ꯁꯤꯗꯅ ꯑꯃꯨꯛ ꯀꯌꯥꯝ ꯀꯨꯏꯅ ꯊꯝꯗꯣꯏꯅꯣ ꯈꯪꯗ꯭ꯔꯦ꯫ ꯀꯌꯥꯝ ꯀꯨꯏꯅ ꯊꯝꯗꯣꯏꯅꯣ? ꯌꯥꯁ ꯂꯥꯛꯄ ꯂꯣꯏꯗ꯭ꯔꯤꯕꯣ? ꯌꯥꯁ ꯍꯥꯏꯁꯦ ꯀꯩꯅꯣꯗꯨꯅꯤꯀꯣ, ꯁꯥꯏꯀ꯭ꯂꯣꯟꯗꯨꯅꯤ꯫ ꯉꯁꯤꯅꯦꯕ ꯍꯤꯠ ꯇꯧꯅꯤ ꯍꯥꯏꯗꯣ꯫ ꯁꯤꯁꯨ ꯔꯣꯁ ꯐꯖꯕ ꯑꯃ ꯄꯥꯜꯂꯦꯅꯦ꯫ ꯌꯥꯔꯦ, ꯆꯥ ꯊꯛꯎꯔꯁꯤ꯫ ꯍꯥꯎꯔꯤꯕꯣ? ꯍꯥ? ꯇꯣꯁ꯫ ꯑꯣ, ꯇꯣꯁ꯫ ꯍꯧꯖꯤꯛ ꯔꯁꯀꯤꯒꯤ ꯇꯣꯁ ꯑꯃ ꯆꯥꯕ ꯑꯗꯨꯅꯅꯦ꯫ ꯇꯥꯃꯣꯒꯤ ꯌꯥ ꯀꯗꯥꯏ ꯇꯦꯛꯄ? ꯑꯁ, ꯀꯥꯏ ꯌꯦꯡꯉꯦ? ꯑꯝꯇ ꯌꯦꯡꯍꯜꯂꯨ, ꯑꯕꯨꯡ ꯑꯝꯇ ꯌꯦꯡꯍꯜꯂꯨ꯫ ꯃꯥꯏꯁꯨ ꯅꯣꯝꯕ꯭ꯔꯥ ꯌꯦꯡꯉꯨ꯫ ꯃꯥꯆꯧꯅ ꯁꯠꯂꯟꯅꯕ, ꯃꯥꯆꯧ ꯌꯥꯝ ꯍꯩ꯫ ꯃꯥꯆꯧ ꯌꯥꯝ ꯍꯩꯖꯥꯠꯅꯤ꯫ ꯌꯥꯗꯦ꯫ ꯍꯥꯏꯗ ꯈꯨꯠ ꯁꯠꯇꯨ꯫ ꯏ ꯐꯤꯔ ꯊꯣꯛꯂꯛꯇꯨ꯫ ꯀꯩꯅ ꯁꯠꯂꯤꯁꯤꯅ? ꯐꯗꯤꯅ꯫ ꯐꯗꯤꯅ? ꯄ꯭ꯂꯥꯁꯅ ꯅꯠꯇꯕ? ꯅꯠꯇꯦ꯫ ꯐꯗꯤꯒ ꯈꯨꯠꯀ꯫ ꯊꯣꯏꯕꯤ! ꯑꯕꯨꯡꯉꯣ, ꯄꯣꯔꯛꯑꯣ꯫ ꯊꯣꯏꯕꯤ, ꯁꯤ ꯂꯥ, ꯌꯦꯡꯒꯦ ꯂꯥ꯫ ꯌꯦꯡꯒꯦ ꯂꯥ, ꯅꯪꯒꯤ ꯌꯥꯗꯣ ꯌꯦꯡꯒꯦ ꯂꯥ꯫ ꯌꯥ ꯂꯥꯎ, ꯊꯣꯏꯕꯤ꯫ ꯌꯦꯡꯒꯦ ꯂꯥ, ꯅꯪꯒꯤ ꯌꯥꯗꯣ ꯌꯦꯡꯒꯦ꯫ ꯌꯥ ꯀꯥꯗꯣ꯫ ꯑꯦ, ꯁꯁꯤ, ꯃꯥꯏꯗꯤ ꯂꯣꯏꯅꯃꯛ ꯅꯣꯝꯃꯤꯅꯦ, ꯃꯥꯏꯗꯤ ꯂꯣꯏꯅꯃꯛ ꯁꯠꯇ ꯌꯥꯔꯣꯏ꯫ ꯂꯣꯏꯅꯃꯛ ꯁꯠꯇꯣꯛꯑꯁꯤ꯫ ꯅꯣꯝꯗꯦꯗ꯫ ꯃꯩ ꯑꯃꯨꯛ ꯃꯨꯠꯈ꯭ꯔꯦ꯫ ꯄꯨꯡ 10:30 ꯇꯥꯔꯦꯕꯀꯣ꯫ ꯃꯩ ꯃꯨꯠꯈ꯭ꯔꯦ, ꯊꯕꯛ ꯈꯤꯇ ꯇꯧꯒꯦ, ꯆꯥꯛ ꯆꯥꯔꯒ ꯊꯕꯛ ꯈꯤꯇ ꯇꯧꯒꯦ ꯇꯧꯕ꯫ ꯑꯣ, ꯃꯩ ꯑꯃꯨꯛ ꯂꯥꯛꯑꯦ꯫ ꯕꯕꯥꯅ ꯄꯟꯕꯒꯤ ꯂꯥꯛꯑꯦ꯫ ꯀꯥꯏꯗꯅꯣ? ꯇꯤꯚꯤ ꯌꯦꯡꯒꯦ꯫ ꯏꯆꯥꯅꯨꯄꯥꯗꯤ ꯇꯤꯚꯤ ꯌꯦꯡꯉ ꯆꯥꯅꯤꯌꯦ꯫ ꯁꯤꯅ ꯑꯩꯒꯤ ꯆꯥꯛ꯫ ꯕꯣꯔꯥ ꯍꯥꯞꯄꯛꯄ꯫ ꯕꯣꯔꯥꯗꯣ ꯑꯃ ꯈꯤꯇ ꯍꯥꯞꯄꯤꯔꯛꯀꯦꯔꯥ? ꯁꯤ ꯇꯤꯜꯍꯧꯁꯤ ꯂꯧꯔꯒꯦ꯫ ꯂꯣꯏꯃꯛ ꯂꯧꯔꯒꯦ꯫ ꯌꯥꯅꯤ꯫ ꯑꯗꯨꯅ ꯑꯩꯁꯨ ꯑꯩ ꯀꯥꯗ ꯑꯣꯏꯅ ꯐꯝꯃꯒ ꯆꯥꯖꯔꯨꯔꯒꯦ꯫ ꯇꯥꯍꯟꯒꯅꯨꯀꯣ, ꯇꯥꯕ꯭ꯔꯥ? ꯀꯩꯗꯧꯔꯒꯦ? ꯍꯥ? ꯏꯃꯥ, ꯀꯃꯥꯏꯅ ꯇꯧꯔꯤꯕ? ꯁꯤ ꯄꯥꯏꯌꯨꯁꯦ꯫ ꯑꯩꯒꯤꯗꯤ ꯂꯩ ꯐꯗ ꯂꯩꯔꯝꯃꯦꯅꯦ ꯁꯤꯗ꯫ ꯑꯁ! ꯀꯥꯏꯔꯕ? ꯇꯦꯛꯑꯦꯅꯦ꯫ ꯃꯈꯥꯏꯁꯨ ꯈꯨꯜꯂꯨꯔꯥ? ꯑꯃꯗꯨꯗꯤ? ꯌꯥꯏ꯫ ꯀꯃꯥꯏꯅ ꯇꯥꯒꯦꯅ? ꯑꯁ, ꯉꯔꯥꯡꯒꯤ ꯅꯣꯡꯂꯩ ꯅꯨꯡꯁꯤꯠꯇꯨꯗꯗꯤ ꯀꯩꯗꯧꯔꯒꯦ? ꯑꯣꯀꯦ꯫ ꯂꯨꯅꯤ ꯀ꯭ꯂꯤꯞꯁꯤ ꯌꯦꯡꯉꯣꯏꯗ꯭ꯔꯣ? ꯌꯦꯡꯉꯣꯏꯌꯦ꯫ ꯀꯩꯗꯧꯕꯒꯤ? ꯍꯥ? ꯇꯣꯏ ꯇꯣꯏꯅ ꯎꯕ ꯐꯪꯗꯕ ꯄꯣꯠꯁꯦ ꯌꯦꯡꯉꯣꯏꯗ꯭ꯔꯕ ꯅꯪ? ꯆꯥ ꯊꯛꯀꯦ꯫ ꯁꯤ ꯑꯩꯈꯣꯏꯒꯤꯅꯦ, ꯑꯩꯈꯣꯏꯒꯤꯅꯦ ꯍꯥꯏꯕ ꯅꯠꯇ꯭ꯔꯣ, ꯃꯌꯥꯝ? ꯕꯟꯁꯦ꯫ ꯁꯤꯅ ꯏꯅꯥꯎꯄꯤꯅ ꯍꯧꯕꯀꯣ꯫ ꯁꯤꯁꯤꯅ ꯏꯅꯥꯎꯄꯤꯅ ꯌꯨꯝꯗ ꯍꯧꯕ꯫ ꯍꯥꯎꯕ꯭ꯔꯣ ꯇꯣꯁꯇꯣ? ꯕꯟꯅꯦ, ꯑꯗꯨꯅꯦ꯫ ꯇꯣꯁ ꯍꯥꯏꯁꯨ ꯌꯥꯔꯦꯅ꯫ ꯍꯣꯔꯦꯟ ꯀꯥꯎꯅꯤꯀꯣ, ꯀꯩꯅꯣ ꯌꯦꯡꯕ, ꯂꯨꯅꯔ ꯏꯀ꯭ꯂꯤꯞꯁ ꯌꯦꯡꯕ꯫ ꯃꯇꯝ ꯍꯦꯟꯗꯣꯛꯈꯤꯗꯅꯕ꯫ ꯑꯗꯨꯗꯤ ꯐꯝꯃꯁꯤ ꯀꯩꯅꯣ꯫ ꯑꯗꯨꯝ ꯐꯝꯃꯁꯤꯔꯣ ꯍꯧꯖꯤꯛꯇꯒꯤ? ꯄꯨꯡ ꯀꯌꯥ ꯇꯥꯔꯦ ꯍꯧꯖꯤꯛꯄꯣ? 3:30꯫ ꯍꯥꯏꯗꯣꯛꯈ꯭ꯔꯣ, ꯂꯦꯞꯁꯤꯟꯒꯦ꯫ ꯑꯇꯦ, ꯅꯪꯒꯤ ꯒꯝꯂꯥ ꯊꯥꯡꯖꯟꯒꯗꯕ ꯊꯥꯡꯖꯜꯂꯒ ꯊꯝꯃꯁꯤꯀꯣ, ꯅꯨꯡꯗꯥꯡꯗ ꯆꯦꯟꯕ ꯊꯕꯛ ꯇꯣꯛꯑꯁꯤ꯫ ꯉꯔꯥꯡ ꯑꯍꯤꯡ ꯄꯨꯡ 12:30ꯗ ꯑꯩꯅ ꯍꯥꯏꯕꯗꯣ ꯑꯗꯨꯝ ꯆꯣꯠꯂꯦꯕ꯫ ꯉꯁꯥꯏ ꯆꯦꯡꯒꯨꯝ ꯑꯃ ꯁꯧꯋꯦꯅ ꯍꯥꯏꯕꯗꯣ, ꯑꯗꯨ ꯆꯔꯨꯌꯦꯟ ꯑꯣꯏ ꯂꯩꯔꯝꯃꯦ꯫ ꯍꯧꯖꯤꯛꯄꯨꯗꯤ ꯐꯨꯛꯑꯒ ꯍꯨꯟꯗꯣꯛꯈ꯭ꯔꯦꯕꯀꯣ꯫ ꯁꯤꯗ ꯉꯁꯥꯏ ꯆꯣꯡꯉꯛꯄꯗꯣ꯫ ꯑꯃꯈꯛꯅꯤ ꯀꯩꯅꯣ꯫ ꯑꯃꯈꯛꯇꯪꯅꯦ꯫ ꯑꯗꯨ ꯐꯨꯛꯇꯠꯂꯒ ꯌꯦꯡꯕꯗꯨꯗ ꯈꯪꯉꯛꯏꯅꯤ ꯀꯩꯅꯣ, ꯂꯪꯊꯣꯛꯀꯦꯅ ꯐꯨꯛꯇꯠꯂꯒ ꯌꯦꯡꯕꯗ꯫ ꯍꯨꯟꯗꯦꯃꯤ꯫ ꯃꯥꯏꯁꯦ ꯀꯩꯅꯣꯗꯒꯤ ꯌꯥꯎꯔꯛꯄ ꯃꯥꯜꯂꯦꯕ꯫ ꯆꯔꯨ ꯑꯩꯅ ꯋꯥꯏꯗꯒꯤ ꯍꯥꯞꯄꯤꯗꯅ ꯆꯔꯨ꯫ ꯋꯥꯏꯗꯒꯤ ꯌꯥꯎꯔꯛꯄ ꯃꯥꯜꯂꯦꯕ꯫ ꯌꯦꯡꯒꯦ ꯈꯜꯂ ꯀꯅꯥꯝ ꯌꯦꯡꯕꯁꯨ ꯌꯥꯗꯕꯗꯤ ꯑꯩ ꯇꯨꯝꯃꯕ ꯃꯤꯀꯞ ꯊꯣꯛꯂꯛꯄꯗ ꯍꯦꯛꯇ ꯃꯩ ꯊꯥꯁꯦ ꯁ꯭ꯋꯥꯏꯗ ꯊꯣꯛꯄ ꯇꯧꯔꯤꯅꯤ꯫ ꯒ꯭ꯔꯍꯟꯂꯣ? ꯊꯥꯁꯦ ꯌꯥꯝ ꯉꯥꯟꯕ ꯑꯃ ꯌꯥꯎꯈꯤꯑꯕ꯫ ꯑꯩꯈꯣꯏ ꯌꯨꯝꯁꯨ ꯀꯥꯈꯠꯂꯛꯑꯕ, ꯌꯨꯝ ꯍꯣꯡꯉꯛꯑꯕ ꯃꯇꯨꯡꯗꯅꯦꯕ꯫ ꯑꯩꯅ ꯌꯦꯡꯁꯤ, ꯌꯦꯡꯁꯤ ꯍꯥꯏꯕꯗꯣ ꯑꯩꯈꯣꯏ ꯀꯅꯥꯝꯇ ꯌꯥꯗ꯭ꯔꯦꯗꯅ꯫ ꯑꯗ ꯑꯩꯅ ꯃꯤꯀꯞ ꯊꯣꯛꯂꯛꯄꯗ ꯍꯦꯛꯇ ꯊꯣꯡꯅꯥꯎꯁꯦ ꯍꯦꯛꯇ ꯊꯣꯡꯅꯥꯎ ꯁ꯭ꯋꯥꯏꯗ ꯊꯥꯁꯦ ꯍꯦꯛꯇ ꯉꯥꯟꯊꯣꯛ ꯂꯩꯔꯝꯕ꯫ ꯑꯗꯨꯒꯤ ꯍꯣꯔꯦꯟ ꯌꯦꯡꯒꯦ꯫ ꯁꯤꯗ ꯑꯩꯈꯣꯏ ꯃꯥꯏꯁꯤꯅ ꯃꯃꯥꯡ ꯃꯃꯥꯡ ꯊꯣꯛꯈꯤꯕ ꯒ꯭ꯔꯍꯟꯒꯤ ꯋꯥꯔꯤꯅꯤ ꯍꯧꯖꯤꯛꯀꯤꯗꯨꯅ꯫ ꯃꯥ ꯌꯦꯡꯁꯦ ꯍꯥꯏꯔꯒ ꯌꯦꯡꯍꯧꯗ꯭ꯔꯦ, ꯑꯗꯨꯕꯨ ꯂꯣꯏꯔꯀꯥꯟꯗ ꯇꯧꯕ ꯐꯤꯕꯝꯗꯣ ꯌꯥꯝ ꯐꯖꯩ ꯍꯥꯏꯕꯒꯤ ꯋꯥꯅꯤ꯫ ꯑꯗꯨꯅ ꯍꯣꯔꯦꯟꯗꯤ ꯌꯦꯡꯗ ꯌꯥꯗ꯭ꯔꯤ ꯁꯤꯅꯤ ꯑꯩꯈꯣꯏ ꯃꯥ ꯍꯥꯏꯁꯤꯅ꯫ ꯊꯥ ꯑꯗꯨ ꯂꯣꯏꯔꯛꯄꯗ ꯊꯥꯁꯦ ꯀꯩꯅꯣ ꯁꯔꯨꯛ ꯑꯍꯨꯝ ꯊꯣꯛꯄ ꯉꯥꯟꯕꯗꯣ ꯍꯦꯟꯅ ꯉꯥꯜꯂꯛꯀꯅꯤꯗꯅ ꯍꯣꯔꯦꯟ ꯍꯥꯏꯕꯅꯦꯕ꯫ ꯑꯗꯨ ꯈꯨꯉꯥꯟꯗꯨꯅꯦꯕ ꯌꯦꯡꯅꯤꯡꯉꯤꯁꯦ꯫ ꯍꯣꯏꯅꯦ, ꯍꯣꯔꯦꯟ ꯌꯦꯡꯉꯁꯤ ꯌꯥꯔꯦ꯫ ꯀꯦꯃꯦꯔꯥꯁꯦ ꯉꯁꯥꯏ ꯕꯦꯇ꯭ꯔꯤ ꯌꯥꯎꯗꯕꯀꯣ, ꯑꯃꯨꯛ ꯆꯥꯔꯖ ꯇꯧꯔ ꯀꯥꯈꯠꯂꯛꯑꯦ꯫ ꯍꯧꯖꯤꯛ ꯄꯨꯡ 4:30 ꯇꯥꯁꯜꯂꯛꯑꯦꯕ꯫ ꯑꯗꯨꯅ ꯁꯨꯝ ꯍꯥꯏꯗꯤ ꯂꯨꯅꯔ ꯏꯀ꯭ꯂꯤꯞꯁ ꯉꯥꯏꯔꯤꯅꯦꯕꯀꯣ꯫ ꯑꯗꯣ ꯑꯩꯈꯣꯏ ꯃꯥꯒ ꯅꯣꯡ ꯃꯪꯗꯕ ꯂꯥꯏ ꯈꯨꯔꯨꯝꯃꯨ꯫ ꯍꯣꯏ, ꯅꯣꯡ ꯃꯪꯒꯦꯔꯥ ꯃꯪꯉꯣꯏꯔꯁꯦ, ꯑꯩꯈꯣꯏ ꯃꯥꯒꯤ ꯃꯥꯒꯤ ꯐꯣꯟꯁꯤꯗ ꯂꯨꯗꯣ ꯃꯦꯠꯆ ꯑꯃꯈꯛꯇꯪ ꯁꯥꯟꯅꯒꯦ꯫ ꯑꯗꯣ ꯀꯅꯥꯅ ꯀꯥꯒꯦ ꯌꯦꯡꯒꯦꯕꯀꯣ꯫ ꯃꯥꯅꯗꯤ ꯃꯥꯅ ꯀꯥꯅꯦꯅ ꯍꯥꯏꯔꯤꯕꯀꯣ꯫ ꯑꯩꯈꯣꯏ ꯃꯥꯒꯤ ꯑꯦꯀꯥꯗ ꯂꯩꯔꯦꯀꯣ, ꯃꯥ ꯁꯤ ꯂꯣꯏꯔꯅꯦꯕ, ꯑꯩꯒꯤꯅ ꯁꯤꯗ ꯂꯩꯔꯤꯕꯀꯣ꯫ ꯑꯩꯁꯨ ꯁꯤꯅ ꯂꯥꯁꯅꯦꯕ, ꯑꯩꯒꯤ ꯀꯩꯅꯣꯁꯦ, ꯃꯔꯨꯁꯦ꯫ ꯌꯦꯡꯉꯁꯤ꯫ ꯃꯥꯏꯗꯤ ꯑꯦꯀꯥꯗ ꯑꯗꯨꯝ ꯄꯠꯂꯒ ꯑꯗꯨꯝ ꯂꯩꯖꯔꯁꯅꯤ꯫ ꯑꯩ ꯁꯣꯀꯥ ꯊꯣꯛꯏꯌꯦ꯫ ꯇꯤꯔꯤ ꯑꯦꯀꯥꯅꯤ꯫ ꯇꯤꯔꯤ꯫ ꯑꯁ, ꯌꯥꯗ꯭ꯔꯦ꯫ ꯑꯦꯀꯥꯗꯣ ꯉꯥꯏꯕ ꯇꯟꯃꯦ꯫ ꯍꯧꯖꯤꯛ ꯑꯦꯀꯥ ꯑꯦꯀꯥꯅꯤ ꯂꯩꯔꯤꯁꯦ꯫ ꯃꯨꯊꯠꯂꯣ, ꯅꯪꯒꯤ ꯑꯗꯨꯝ ꯁꯥꯟꯅꯖꯔꯣ꯫ ꯑꯩ ꯁꯥꯟꯅꯖꯔꯦ꯫ ꯑꯩꯅ ꯀꯥꯈ꯭ꯔꯦ ꯍꯧꯖꯤꯛꯀꯤꯗꯣ ꯑꯦꯀꯥꯗ꯫ ꯕꯤꯕꯤ! ꯀꯩꯅꯣ ꯁꯤꯅ? ꯀꯔꯤ? ꯀꯩ ꯍꯥꯏꯅꯣ? ꯀꯩ ꯍꯥꯏꯅꯣ ꯃꯥꯏꯁꯦ? ꯃꯥꯒꯤ ꯂꯧꯔꯣ ꯍꯥꯏꯅꯤ꯫ ꯅꯪꯒꯤ? ꯃꯥꯒꯤ ꯗꯨ꯫ ꯑꯣ, ꯃꯥꯒꯤ ꯗꯨ ꯂꯧꯔꯣ ꯍꯥꯏꯔꯣ? ꯅꯪꯒꯤ ꯗꯨ ꯂꯧꯔꯣ ꯍꯥꯏꯔꯣꯕ, ꯍꯥ? ꯇꯥꯃꯣꯗ ꯅꯪꯒꯤ ꯗꯨ ꯂꯧꯔꯣ ꯍꯥꯏꯔꯕ? ꯅꯪꯒꯤ ꯗꯨꯗꯨ ꯂꯧꯔꯨꯆꯣ ꯍꯥꯏꯔꯕ? ꯁꯨꯡꯈꯨꯝ ꯍꯦꯛ ꯈꯨꯝꯗꯦ꯫ ꯎꯪ ꯍꯥꯏꯁꯤꯗꯤ꯫ ꯑꯣ꯫ ꯎꯪ ꯍꯥꯏꯕ꯭ꯔꯅꯦ? ꯃꯅꯥ ꯄꯪꯉꯕꯣ ꯍꯥꯏꯖꯜꯂꯣ꯫ ꯃꯅꯥ ꯄꯪꯉꯕꯣ ꯍꯥꯏꯖꯜꯂꯣ꯫ ꯐꯖꯕ ꯌꯦꯡꯉꯣ꯫ ꯍꯣꯏ꯫ ꯀꯔꯤꯅꯣ? ꯍꯥ? ꯑꯥꯗ ꯂꯩꯌꯦ, ꯑꯥꯗ ꯂꯩꯌꯦ꯫ ꯑꯦꯔꯣꯄ꯭ꯂꯦꯟ ꯂꯣ? ꯂꯩꯇꯦꯗ꯫ ꯑꯦꯔꯣꯄ꯭ꯂꯦꯟ ꯀꯥꯏ ꯂꯩꯔꯤꯕ? ꯂꯩꯁꯨ ꯂꯩꯇꯅ꯫ ꯈꯔ ꯃꯇꯥꯏꯗ ꯈꯔ ꯍꯟꯗꯣꯛꯑꯣ꯫ ꯁꯥꯟꯅꯔꯣ, ꯁꯥꯟꯅꯔꯣ꯫ ꯀꯩꯗꯧꯔꯤꯕ ꯆꯦꯆꯦ? ꯁꯖꯤ ꯋꯥꯖꯦꯜꯗ ꯂꯩꯍꯧꯕꯗꯣ, ꯂꯩꯍꯧꯕ ꯃꯌꯥꯝꯗꯣ, ꯅꯪꯗꯧ ꯇꯧꯗꯦ, ꯃꯣꯠꯇꯦꯕ ꯈꯪꯕ꯭ꯔꯥ? ꯁꯥꯗꯣ ꯌꯥꯝ ꯅꯥꯟ ꯅꯥꯟꯅ ꯁꯨꯝ ꯄꯦꯟ ꯄꯦꯟ ꯆꯥꯒꯅꯤ ꯂꯣꯏꯅꯃꯛ꯫ ꯑꯣ, ꯅꯪ ꯍꯥꯏꯁꯦ ꯑꯩꯁꯦ ꯖꯦꯜꯗ ꯂꯩꯕ ꯃꯤ ꯃꯥꯜꯂꯦ ꯁꯤꯅꯤꯅꯦ꯫ ꯖꯦꯜꯗ ꯂꯩꯕ ꯃꯤꯅ ꯑꯃꯨꯛ ꯐꯖꯕ ꯌꯥꯝ꯫ ꯑꯗꯨꯗꯤ ꯁꯝꯁꯦ ꯀꯛꯐꯝ ꯂꯩꯇ ꯇꯧꯔꯤꯅꯤ, ꯀꯩꯗꯧꯔꯒꯦ? ꯍꯖꯥꯝ ꯂꯩꯁꯨ ꯂꯩꯇꯅ ꯍꯖꯥꯝ ꯀꯗꯥꯏꯗ ꯍꯥꯡꯒꯦ ꯍꯧꯖꯤꯛꯄꯣ? ꯍꯥꯡꯁꯨ ꯍꯥꯡꯗꯦ꯫ ꯄ꯭ꯂꯥꯁꯇꯤꯛ ꯇ꯭ꯔꯤꯃꯔ ꯂꯩꯗꯨꯗꯤ, ꯑꯗꯨꯗ ꯀꯣꯛꯊꯣꯛꯑꯣ ꯀꯩꯅꯣ꯫ ꯌꯥꯔꯣꯏꯗ꯫ ꯍꯦꯛꯇ ꯄꯪꯀꯛ ꯍꯦꯛꯇ ꯀꯛ ꯌꯥꯄꯣꯠꯇꯦ ꯅꯠꯇ꯭ꯔꯣ? ꯊꯤꯕ ꯍꯥꯏꯕ ꯑꯃ ꯂꯩꯌꯦ꯫ ꯑꯁ! ꯀꯣꯟꯅ ꯂꯤꯠꯅꯕ ꯊꯝꯃꯣ꯫ ꯑꯁ! ꯃꯥꯒꯤꯅꯤꯅꯦ꯫ ꯑꯩꯅ ꯐꯝꯃꯨꯕ꯫ ꯕꯥꯆꯧ ꯄꯥꯏꯒꯦ, ꯕꯥꯆꯧ ꯄꯥꯏꯒꯦ꯫ ꯐꯝꯖꯤꯜꯂꯣ ꯑꯗꯨꯗꯤ꯫ ꯌꯥꯔꯕꯣ? ꯏꯜꯂꯒꯦ꯫ ꯏꯜꯂꯣ, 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 ꯏꯜꯂꯣ꯫ 5:30 ꯇꯥꯗꯣꯔꯦ꯫ ꯇꯥꯏꯒꯔꯅꯤ, ꯇꯥꯏꯒꯔ꯫ ꯇꯥꯏꯒꯔꯅ ꯀꯃꯥꯏꯅ ꯇꯧꯕ? ꯇꯥꯏꯒꯔꯅ ꯀꯃꯥꯏꯅ ꯇꯧꯕ? ꯑꯦ, ꯇꯨꯅꯤ꯫ ꯇꯨꯔꯗꯤ꯫ ꯇꯥꯏꯒꯔꯁꯤꯗꯤ, ꯇꯥꯏꯒꯔꯅ ꯀꯃꯥꯏꯅ ꯇꯧꯕ? ꯁꯤꯗꯤ ꯇꯥꯏꯒ꯭ꯔꯦꯁꯅꯤꯍꯦ꯫ ꯁꯤꯗꯤ ꯇꯥꯏꯒ꯭ꯔꯦꯁꯅꯤꯍꯦ, ꯁꯤꯗꯤ꯫ ꯇꯥꯏꯒ꯭ꯔꯦꯁꯅꯤ ꯁꯤꯗꯤ꯫ ꯄꯨꯡ ꯍꯧꯖꯤꯛ ꯑꯦꯔꯥ, ꯈꯣꯡꯒ꯭ꯔꯥꯎꯁꯤ ꯆꯦꯟ ꯆꯞ ꯂꯩ ꯂꯩꯔꯦ꯫ 5 ꯃꯤꯅꯤꯠ 27꯫ ꯋꯥꯠꯄꯨꯗꯤ ꯋꯥꯠꯂꯤꯕꯀꯣ, ꯑꯗꯣ ꯁꯨꯝ ꯀꯥꯟꯗ ꯉꯔꯥꯡ ꯁ꯭ꯋꯥꯏꯗꯗꯤ ꯊꯣꯛꯂꯛꯑꯕꯅꯦꯕ ꯊꯥꯁꯦ꯫ ꯑꯗꯨꯅꯦ ꯑꯩꯅ ꯉꯁꯥꯏꯗꯒꯤ ꯍꯥꯏꯔꯤꯗꯣ꯫ ꯑꯩꯅ ꯏꯟꯇꯔꯅꯦꯠꯇ, ꯒꯨꯒꯜꯗ ꯌꯦꯡꯕꯗꯗꯤ, ꯑꯁ, ꯀꯣꯏꯕ ꯈꯪꯗꯦ꯫ ꯑꯩꯈꯣꯏ ꯅꯦꯍꯣꯏꯗ ꯆꯠꯂꯨ ꯑꯣꯏꯔꯝꯒꯅꯤ꯫ ꯑꯩꯅ ꯉꯔꯥꯡ ꯏꯟꯇꯔꯅꯦꯠꯇ ꯌꯦꯡꯕꯗꯗꯤ ꯍꯥꯏꯕꯗꯣ, ꯏꯟꯗꯤꯌꯥꯗꯗꯤ ꯎꯕ ꯐꯪꯉꯣꯏꯅ ꯍꯥꯏꯔꯤꯕꯀꯣ꯫ ꯑꯗꯣ ꯃꯅꯤꯄꯨꯔꯗ ꯑꯃꯨꯛ ꯎꯕ ꯐꯪꯅꯦꯅ ꯑꯃꯨꯛ ꯈꯕꯔꯗꯅ ꯑꯃꯨꯛ ꯌꯥꯎꯏ, ꯑꯩꯈꯣꯏꯒꯤ ꯂꯣꯀꯦꯜ ꯄꯦꯄꯔꯗꯅ꯫ ꯑꯗꯨꯅꯦ ꯑꯩꯅ ꯈꯜꯂꯤꯁꯦ꯫ ꯍꯥꯠꯂꯦꯗ ꯃꯥꯗꯤ ꯃꯊꯟꯇꯅ꯫ ꯀꯔꯤꯅꯣ ꯅꯪ ꯑꯃꯨꯛ ꯇꯧꯁꯦ? ꯇꯥ, ꯇꯥ꯫ London Bridge is falling down, falling down. ꯑꯕꯨꯡꯉꯣ ꯆꯦꯟꯊꯣꯛꯀꯗꯨ꯫ London Bridge is falling down. ꯁꯦ, ꯐꯥꯔꯨꯅꯨ꯫ Yeah, yeah, yeah. ꯍꯣꯏ, ꯐꯥꯔꯦ! ꯍꯣꯏ, ꯐꯥꯔꯦ! ꯍꯣꯏ, ꯐꯥꯔꯦ! ꯍꯣꯏ, ꯐꯥꯔꯦ! ꯑꯦ, ꯁꯣꯏꯅꯤ, ꯁꯣꯏꯅꯤ꯫ ꯑꯃꯨꯛꯀ ꯉꯝꯗꯦ, ꯕꯕꯥ, ꯋꯥꯏ꯫ ꯅꯪ ꯑꯣꯏꯗꯧ꯫ ꯑꯣ, ꯃꯣꯏ ꯐꯥꯎꯋꯦ, ꯐꯥꯖꯤꯜꯂꯣ, ꯍꯣꯏ꯫ ꯃꯥꯗꯤ ꯑꯩ ꯇꯧꯒꯗꯕ, ꯃꯥꯗꯤ ꯑꯩꯅ ꯇꯧꯒꯗꯕ꯫ ꯁꯤ ꯂꯧꯔꯣ, ꯒꯥꯔꯤ ꯊꯧꯔꯒ꯫ ꯂꯨꯅꯔ ꯏꯀ꯭ꯂꯤꯞꯁ ꯉꯥꯏꯕꯗ ꯋꯥꯔꯦ ꯍꯧꯖꯤꯛ꯫ ꯑꯗꯨꯅꯦ, ꯖꯦꯀꯦꯠ ꯑꯃ ꯂꯤꯠꯁꯤꯜꯂꯣ, ꯅꯨꯡꯁꯤꯠꯁꯤ ꯅꯨꯡꯉꯥꯏꯇꯦꯀꯣ꯫ 5 ꯃꯤꯅꯤꯠ 46 ꯇꯥꯔꯦ꯫ ꯍꯦꯟꯗꯣꯛꯈ꯭ꯔꯕ ꯖꯥꯠꯂꯣ ꯇꯥꯏꯃꯤꯡꯁꯦ? ꯉꯔꯥꯡ ꯄꯥꯕꯗꯤ ꯄꯨꯡ 5ꯒ ꯃꯤꯅꯤꯠ ꯀꯩꯅꯣꯗ ꯍꯥꯏꯗ, 56ꯇ꯫ ꯍꯧꯖꯤꯛ ꯄꯨꯡ 5ꯒ ꯃꯤꯅꯤꯠ 47 ꯆꯥꯁꯤꯜꯂꯛꯑꯦꯕꯀꯣ꯫ ꯂꯣꯏ ꯂꯩꯔꯝꯗꯅꯕ ꯉꯥꯏꯒꯦ ꯉꯥꯏꯔꯒ ꯂꯥꯁꯇꯗꯤ ꯑꯩ ꯁꯝꯁꯦ ꯑꯝꯇ ꯌꯦꯡꯉꯨꯅꯦ꯫ ꯑꯩ ꯁꯝꯁꯤꯗꯤ ꯇꯥꯏꯅꯔꯛꯀꯅꯤ꯫ ꯀꯩꯅꯣ ꯌꯦꯡꯉꯤꯗꯣ? ꯍꯥ? ꯕꯥꯆꯧ ꯇꯧꯅꯣ ꯍꯥꯏꯌꯣ꯫ ꯕꯥꯆꯧ ꯇꯧꯕ ꯂꯥꯏꯅꯤ, ꯂꯨꯅꯔ ꯏꯀ꯭ꯂꯤꯞꯁ ꯉꯔꯥꯡꯗꯒꯤ ꯌꯦꯡꯒꯦꯅ ꯐꯦꯡꯉꯤꯁꯦ ꯂꯣꯏꯈ꯭ꯔꯕ ꯖꯥꯠꯂ ꯁꯤꯅꯤ꯫ ꯉꯥꯏꯈꯤꯒꯦ ꯈꯔ꯫ ꯐꯖꯩ, ꯑꯩ ꯐꯝꯃꯒꯦ꯫ ꯋꯥ ꯂꯩꯔꯝꯃꯕꯅꯤ꯫ ꯄꯨꯔꯅꯤꯃꯥ ꯑꯣꯏꯔꯒꯁꯨ ꯉꯔꯥꯡꯗꯤ ꯁꯤꯗ ꯊꯣꯛꯑꯦꯕꯀꯣ꯫ ꯑꯗꯣ ꯍꯧꯖꯤꯛ ꯑꯩꯅ ꯑꯃꯨꯛ ꯏꯟꯇꯔꯅꯦꯠꯇ ꯌꯦꯡꯕ ꯀꯥꯟꯗꯗꯤ ꯂꯣꯏꯔꯦꯅ ꯍꯥꯏꯔꯤꯅꯦ꯫ Lunar eclipse. ꯑꯩꯈꯣꯏ ꯉꯁꯥꯏꯅꯦ ꯄꯨꯡ 2ꯒ ꯃꯤꯅꯤꯠ 17, ꯄꯨꯡ 2ꯒ ꯍꯥꯏꯕ꯭ꯔꯅꯦ? 5 ꯃꯤꯅꯤꯠ 55 ꯆꯠꯂꯦ ꯍꯧꯖꯤꯛ꯫ 5 ꯃꯤꯅꯤꯠ 56ꯇ ꯎꯅꯤ, ꯑꯗꯣ ꯍꯧꯖꯤꯛ ꯎꯔꯣꯏꯗꯣꯔꯤꯕ꯫ ꯌꯥꯎꯔꯤꯕꯅꯤꯅꯦ ꯑꯩꯅ꯫ ꯉꯁꯥꯏꯗꯒꯤ ꯉꯥꯏꯔꯒꯕ꯫ ꯂꯨꯅꯔ ꯏꯀ꯭ꯂꯤꯞꯁꯤꯗ ꯇꯣ, ꯁꯤꯗ ꯌꯦꯡꯉꯤꯅꯦꯕꯀꯣ, ꯒꯨꯒꯜꯗ꯫ "Total lunar eclipse is over" ꯍꯥꯏꯔꯤꯅꯦ꯫ ꯊꯥ ꯊꯣꯛꯂꯛꯇ꯭ꯔꯦ, ꯊꯥ ꯊꯣꯛꯂꯛꯀꯥꯟꯗ꯫ ꯊꯥ ꯊꯣꯛꯂꯛꯀꯥꯟꯗ ꯈꯪꯉꯅꯤ, ꯊꯥꯗꯣ ꯀꯔꯤ ꯃꯆꯨꯗ ꯊꯣꯛꯂꯛꯀꯦꯗꯣ꯫ ꯃꯔꯥꯡ ꯇꯨꯔꯥꯡꯅ ꯊꯣꯛꯂꯛꯄ꯭ꯔꯁꯨ ꯈꯪꯄꯣꯠꯇꯦ꯫ ꯁꯌꯦꯡ ꯅꯣꯅꯥ ꯃꯈꯣꯟꯒ ꯇꯥꯗ ꯀꯨꯏꯔꯦ꯫ ꯁꯤꯗꯤ ꯑꯩꯈꯣꯏ ꯀꯌꯥꯝ ꯑꯗꯨꯅ ꯊꯥ ꯊꯣꯛꯂꯛꯄ ꯉꯥꯏꯈꯤꯒꯦ꯫ ꯊꯥꯗꯗꯤ ꯌꯦꯡꯉꯒꯦ ꯉꯁꯤ꯫ ꯇꯣꯇꯦꯜ ꯂꯨꯅꯔ ꯏꯀ꯭ꯂꯤꯞꯁ ꯎꯕ ꯐꯪꯗ꯭ꯔꯒꯁꯨꯕꯀꯣ꯫ ꯅꯠꯇ꯭ꯔꯥ ꯆꯆꯦ? ꯊꯣꯛꯂꯦ, ꯊꯣꯛꯂꯦ꯫ ꯊꯣꯛꯂꯦ ꯇꯨ꯫ ꯑꯥꯗ ꯊꯣꯛꯂꯛꯏ ꯇꯨ, ꯇꯨ꯫ ꯇꯨ, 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 ꯁꯤꯗ, ꯁꯤ꯫ ꯌꯥꯝ ꯀꯟꯅ ꯌꯥꯗꯦ ꯇꯨ꯫ ꯁꯤꯗ ꯊꯣꯛꯂꯛꯏꯁꯤꯅꯤꯀꯣ꯫ ꯀꯗꯥꯏ ꯆꯠꯈ꯭ꯔꯦ? ꯇꯨ, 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 ꯁꯤꯁꯦ꯫ ꯑꯁ꯫ ꯌꯥꯗ꯭ꯔꯦ ꯁꯤꯗꯒꯤ ꯍꯦꯟꯅ꯫ ꯇꯨ, ꯁꯤꯁꯤꯅꯤꯀꯣ꯫ ꯇꯨ, ꯐꯖꯗ꯭ꯔꯣ ꯁꯤꯁꯦ? ꯍꯥ? ꯁꯤ ꯑꯩꯒꯤ ꯐꯣꯟꯒꯤ ꯀꯦꯃꯦꯔꯥꯅ ꯀꯥꯞꯄꯤꯅꯦꯕꯀꯣ꯫ ꯑꯩꯒꯤ ꯑꯃꯗꯨꯗꯤ ꯖꯨꯝ ꯌꯥꯎꯗꯕꯅꯤꯅ꯫ ꯐꯖꯩ꯫ ꯌꯥꯝ ꯇꯞꯅ ꯊꯣꯛꯂꯛꯄ ꯋꯥꯅꯤꯗ, ꯈꯪꯕ꯭ꯔꯥ? ꯍꯥ, ꯃꯄꯥ? ꯍꯥ? ꯍꯥꯏꯔꯝꯃꯦ? ꯂꯥꯛꯍꯧꯗꯦꯕ ꯃꯣꯏꯕꯣ? ꯂꯣꯏꯈ꯭ꯔꯅꯤ ꯌꯣ꯫ ꯐꯖꯩꯌꯦ꯫ ꯑꯁ꯫ ꯀꯦꯃꯦꯔꯥꯗꯤ ꯐꯖꯅ ꯀꯩꯅꯣ ꯇꯧꯕ, ꯖꯁꯇꯤꯐꯥꯏ ꯇꯧ ꯉꯝꯗ꯭ꯔꯦꯀꯣ꯫ ꯎꯔꯦ, ꯎꯔꯦ꯫ ꯑꯥꯗ ꯊꯣꯛꯂꯛꯑꯦ ꯑꯗꯨ꯫ ꯌꯥꯝ ꯆꯥꯎꯅ ꯊꯣꯛꯂꯛꯇ꯭ꯔꯥ, ꯏꯕꯨꯡꯉꯣ? ꯌꯥꯝ ꯆꯥꯎꯗ꯭ꯔꯥ? ꯊꯥꯅꯦ ꯑꯩꯁꯦ꯫ ꯇꯞ ꯇꯞ ꯂꯤꯈꯠꯂꯛꯏꯅꯦ ꯑꯩꯁꯦ, ꯈꯪꯕ꯭ꯔꯥ? ꯕꯕꯥ, ꯑꯁꯤ ꯀꯩ ꯃꯥꯜꯂꯤ ꯈꯪꯕ꯭ꯔꯥ? ꯀꯩ ꯃꯥꯜꯂꯦ? ꯕꯤ ꯃꯥꯜꯂꯦ꯫ ꯅꯣꯡꯅ ꯈꯔ ꯈꯜꯂꯤꯕꯅꯤ, ꯂꯨꯅꯔ ꯏꯀ꯭ꯂꯤꯞꯁꯅꯦ, ꯀꯩꯅꯣ, ꯑꯥꯔꯊꯀꯤ ꯀꯩꯅꯣ ꯈꯔ ꯇꯥꯏꯅꯤ, ꯀꯩꯅꯣ, ꯁꯦꯗꯣ ꯈꯔ ꯇꯥꯔꯤꯅꯦ ꯃꯥꯒꯤꯁꯦ꯫ ꯑꯁ, ꯐꯖꯩꯌꯦ꯫ ꯌꯥꯝ ꯆꯥꯎꯅꯁꯨ ꯎꯗ꯭ꯔꯣ? ꯎꯔꯦꯀꯣ ꯑꯥꯗ꯫ ꯄꯨꯡ 7ꯀ ꯃꯤꯅꯤꯠ 20ꯒ ꯀꯩꯅꯣꯗꯅꯤ꯫ ꯍꯥ? ꯉꯁꯥꯏꯗꯒꯤ ꯉꯥꯏꯔꯛꯄꯗꯣ ꯍꯧꯖꯤꯛ ꯎꯕ ꯐꯪꯉꯦꯗꯅ꯫ ꯇꯣ ꯁꯤꯗ ꯆꯪꯈ꯭ꯔꯤꯁꯦ ꯁꯤꯁꯤꯅꯦꯕꯀꯣ꯫ ꯑꯗꯣ ꯃꯃꯥꯡꯗ ꯀꯥꯞꯄꯤꯗꯨꯅ ꯑꯩꯒꯤ ꯐꯣꯟꯅ ꯀꯥꯞꯄꯅꯦꯕ, ꯍꯥꯏꯗꯤ ꯖꯨꯝ ꯈꯔ ꯇꯧꯁꯟꯕ ꯌꯥꯕꯅꯤꯅ꯫ ꯑꯗꯣ ꯌꯥꯝꯅꯗꯤ ꯁꯦꯡꯉꯝꯗꯧ ꯃꯥꯟꯗ꯭ꯔꯦ꯫ ꯑꯩ ꯁꯤꯒꯤ ꯀꯦꯃꯦꯔꯥꯗꯗꯤ ꯖꯨꯝ ꯇꯧꯁꯟꯕ ꯌꯥꯗꯦꯕꯀꯣ꯫ ꯑꯗꯣ ꯎꯆꯤꯟ ꯅꯥꯆꯤꯟꯅ ꯉꯁꯥꯏꯗꯒꯤ ꯋꯥꯅ ꯉꯥꯏꯔꯛꯄꯗꯣ ꯎꯕ ꯐꯪꯉꯦ꯫ ꯑꯗꯣ ꯉꯁꯥꯏ ꯑꯩꯅ ꯄꯥꯎ ꯑꯇꯩꯗꯅ ꯂꯨꯅꯔ ꯏꯀ꯭ꯂꯤꯞꯁꯦ ꯂꯣꯏꯈ꯭ꯔꯦ ꯈꯣꯠꯈ꯭ꯔꯦ, ꯎꯕ ꯐꯪꯉꯔꯣꯏ ꯏꯟꯗꯤꯌꯥꯗ ꯀꯥꯏꯅꯒ ꯍꯥꯏꯔꯤꯕ꯫ ꯑꯗꯣ ꯀꯔꯝꯕ ꯄꯥꯎꯅꯣ ꯈꯪꯗ꯭ꯔꯦ ꯃꯗꯨꯗꯨꯅꯀꯣ꯫ ꯑꯩꯈꯣꯏꯒꯤ ꯅ꯭ꯌꯨꯁ ꯆꯦꯅꯦꯜꯗꯅꯤ ꯍꯥꯏꯔꯤꯁꯦ, ꯏꯟꯗꯤꯌꯥꯒꯤ ꯑꯐꯥꯎꯕ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.